ꯃꯦꯔꯥ ꯍꯧꯆꯣꯡꯕꯒ ꯃꯔꯤ ꯂꯩꯅꯅ ꯃꯦꯔꯥ ꯍꯧꯆꯣꯡꯕ Festive Fair, Its Impact on Traditional Market ꯍꯥꯏꯕ ꯍꯤꯔꯝꯗ ꯅꯨꯃꯤꯠ ꯅꯤꯅꯤ ꯆꯨꯞꯅ ꯆꯠꯊꯒꯗꯕ ꯁꯦꯃꯤꯅꯥꯔ ꯀꯝ ꯋꯥꯔꯛꯁꯣꯞꯀꯤ ꯊꯧꯔꯝ ꯄꯥꯡꯊꯣꯛꯈ꯭ꯔꯦ꯫ Directorate of Handlooms and Textiles ꯃꯅꯤꯄꯨꯔꯅ ꯁꯤꯟꯗꯨꯅ ꯏꯕꯣꯌꯥꯏꯃ ꯁꯨꯃꯥꯡ ꯂꯤꯂꯥ ꯁꯪꯂꯦꯟꯗ ꯄꯥꯡꯊꯣꯛꯈꯤꯕ ꯊꯧꯔꯝ ꯑꯗꯨꯗ Directorate of Handlooms and Textile ꯃꯅꯤꯄꯨꯔꯒꯤ ꯐꯥꯏꯅꯥꯟꯁꯤꯌꯦꯜ ꯑꯦꯗꯚꯥꯏꯖꯔ T.S. ꯒꯨꯅꯤꯟꯗ꯭ꯔꯣ, MS ꯁꯅꯨ ꯀ꯭ꯔꯤꯌꯦꯁꯟꯒꯤ ꯄ꯭ꯔꯣꯄꯥꯏꯇꯔ ꯑꯃꯗꯤ ꯅꯦꯁꯅꯦꯜ ꯑꯦꯋꯥꯔꯗꯤ ꯏꯟꯗꯤꯔꯥ ꯈꯦꯇ꯭ꯔꯤꯃꯌꯨꯝ, NIDꯒꯤ ꯁꯦꯅꯤꯌꯔ ꯗꯤꯖꯥꯏꯅꯔ ꯍꯥꯎꯕꯝ ꯁꯨꯀꯨꯃꯥꯔ ꯑꯃꯗꯤ Directorate of Handlooms and Textile ꯃꯅꯤꯄꯨꯔꯒꯤ ꯗꯦꯄꯨꯇꯤ ꯗꯤꯔꯦꯛꯇꯔ T.S. ꯕꯁꯟꯇꯅ ꯋꯥꯉꯥꯡꯂꯣꯏ ꯑꯣꯏꯅ ꯁꯔꯨꯛ ꯌꯥꯈꯤꯕꯒ ꯂꯣꯏꯅꯅ ꯃꯨꯇꯨꯋꯥ ꯃ꯭ꯌꯨꯖꯤꯌꯝꯒꯤ ꯗꯤꯔꯦꯛꯇꯔ ꯃꯨꯇꯨꯋꯥ ꯕꯍꯥꯗꯨꯔꯅ ꯁꯦꯃꯤꯅꯥꯔ ꯀꯝ ꯋꯥꯔꯛꯁꯣꯞ ꯑꯗꯨꯒꯤ ꯃꯣꯗꯔꯦꯇꯔ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ Directorate of Handlooms and Textile ꯃꯅꯤꯄꯨꯔꯒꯤ ꯗꯦꯄꯨꯇꯤ ꯗꯤꯔꯦꯛꯇꯔ T.S. ꯕꯁꯟꯇꯅ ꯐꯣꯡꯗꯣꯔꯛꯄꯗ, ꯂꯝꯗꯝ ꯑꯁꯤꯗ ꯂꯩꯔꯤꯕ ꯀꯥꯡꯂꯨꯞ ꯐꯨꯔꯨꯞ ꯈꯨꯗꯤꯡꯃꯛꯀꯤ ꯃꯤꯑꯣꯏꯁꯤꯡꯅ ꯄꯨꯊꯣꯛꯆꯕ ꯄꯣꯠꯂꯝꯁꯤꯡ ꯃꯤꯌꯥꯝꯗ ꯂꯩꯕ ꯌꯣꯟꯕ ꯌꯥꯕꯒꯤ ꯄ꯭ꯂꯦꯠꯐꯣꯔꯝ ꯑꯃ ꯄꯤꯕꯤꯕꯅꯤ꯫ ꯂꯣꯏꯅꯅ ꯂꯝꯗꯝ ꯑꯁꯤꯗꯒꯤ ꯄꯨꯊꯣꯛꯂꯤꯕ ꯍꯦꯟꯂꯨꯝꯁ ꯑꯦꯟ ꯍꯦꯟꯗꯤꯀ꯭ꯔꯥꯐꯠꯀꯤ ꯑꯣꯏꯕ ꯄꯣꯠꯂꯝꯁꯤꯡ ꯑꯁꯤ ꯌꯣꯟꯕꯗ ꯑꯆꯧꯕ ꯗꯤꯁꯀꯥꯎꯟꯠ ꯄꯤꯗꯨꯅ ꯃꯤꯌꯥꯝꯗ ꯐꯪꯍꯟꯅꯕ ꯍꯣꯠꯅꯕꯅꯤ ꯑꯃꯗꯤ ꯃꯦꯔꯥ ꯍꯧꯆꯣꯡꯕꯒ ꯃꯔꯤ ꯂꯩꯅꯅ ꯄꯥꯡꯊꯣꯛꯂꯤꯕ ꯃꯦꯂꯥ ꯑꯁꯤꯗ ꯄꯨꯟꯅ ꯁ꯭ꯇꯣꯜ 60ꯅ ꯁꯔꯨꯛ ꯌꯥꯔꯤ꯫ ꯃꯁꯤꯒꯤ ꯃꯅꯨꯡꯗ ꯁ꯭ꯇꯦꯠ ꯑꯃꯁꯨꯡ ꯅꯦꯁꯅꯦꯜ ꯑꯦꯋꯥꯔꯗꯤ ꯐꯪꯂꯕꯁꯤꯡꯅ ꯐꯝꯕ ꯁ꯭ꯇꯣꯜ 10ꯒꯤ ꯃꯊꯛꯇ ꯌꯥꯎꯕꯗ ꯅꯠꯇꯅ ꯂꯝꯗꯝ ꯑꯁꯤꯒꯤ ꯌꯦꯜꯍꯧ ꯐꯨꯔꯨꯞꯁꯤꯡꯒꯤ ꯃꯤꯑꯣꯏꯁꯤꯡꯅ ꯁꯥꯖꯕ ꯍꯦꯟꯂꯨꯝꯁ ꯑꯃꯗꯤ ꯍꯦꯟꯗꯤꯀ꯭ꯔꯥꯐꯠꯀꯤ ꯄꯣꯠꯂꯝ ꯀꯌꯥ ꯑꯃꯁꯨ ꯄꯨꯊꯣꯛꯇꯨꯅ ꯃꯤꯌꯥꯝꯗ ꯐꯪꯍꯜꯂꯤ ꯍꯥꯏꯅꯁꯨ ꯐꯣꯡꯗꯣꯛꯈꯤ꯫ ꯃꯁꯤꯗ ꯄꯣꯠ ꯌꯣꯟꯕ ꯑꯃꯁꯨꯡ ꯁꯣꯀꯦꯁ ꯇꯧꯕ, ꯂꯥꯛꯄꯤꯔꯤꯕ ꯃꯌꯥꯝꯅ ꯑꯩꯈꯣꯏꯒꯤ ꯂꯩꯔꯤꯕ ꯌꯥꯝꯅ ꯔꯤꯆ ꯑꯣꯏꯔꯕ ꯀꯜꯆꯔ, ꯑꯩꯈꯣꯏꯒꯤ ꯇ꯭ꯔꯦꯗꯤꯁꯟꯒꯤ ꯄꯣꯠꯆꯩꯁꯤꯡ ꯑꯁꯤ, ꯍꯦꯟꯂꯨꯝ ꯑꯃꯁꯨꯡ ꯍꯦꯟꯗꯤꯀ꯭ꯔꯥꯐꯀꯤ ꯄꯣꯠꯆꯩꯁꯤꯡ ꯑꯁꯤ ꯌꯦꯡꯕꯤꯕ ꯑꯃꯁꯨꯡ ꯌꯥꯝꯅ ꯑꯩꯈꯣꯏꯒꯤ ꯗꯤꯁꯀꯥꯎꯟꯇꯦꯗ ꯔꯦꯠꯇ ꯑꯩꯈꯣꯏꯅ ꯄꯥꯔꯇꯤꯁꯤꯄꯦꯟꯠꯁꯤꯡꯗꯁꯨ ꯑꯩꯈꯣꯏ ꯔꯤꯀ꯭ꯋꯦꯁ ꯇꯧꯖꯕꯅꯤ꯫ ꯃꯦꯂꯥ ꯑꯁꯤ ꯑꯩꯈꯣꯏꯒꯤ ꯆꯥꯛꯀꯧꯕꯒꯤꯁꯨ ꯅꯛꯁꯤꯜꯂꯛꯄꯅꯤꯅ ꯌꯥꯝꯅ ꯃꯌꯥꯝꯗ, ꯄꯕ꯭ꯂꯤꯛꯇ ꯑꯩꯈꯣꯏꯅ ꯗꯤꯁꯀꯥꯎꯟꯁꯤ ꯄꯤꯔꯒ ꯑꯩꯈꯣꯏ ꯌꯣꯟꯅꯕ ꯇꯧꯁꯤ ꯑꯃꯁꯨꯡ ꯑꯩꯈꯣꯏꯒꯤ ꯂꯩꯔꯤꯕ ꯇ꯭ꯔꯦꯗꯤꯁꯅꯦꯜ ꯑꯣꯏꯕ ꯑꯩꯈꯣꯏꯒꯤ ꯌꯥꯝꯅ ꯃꯔꯨ ꯑꯣꯏꯕ ꯄꯣꯠꯆꯩ ꯃꯌꯥꯝ ꯑꯁꯤ ꯃꯥꯂꯦꯝꯗꯁꯨ ꯈꯪꯅꯅꯕ ꯍꯥꯏꯅ ꯑꯩꯈꯣꯏ ꯃꯁꯤ ꯄ꯭ꯔꯣꯒ꯭ꯔꯥꯝ ꯁꯤꯟꯖꯕꯅꯤ꯫ ꯃꯁꯤꯗ ꯑꯩꯈꯣꯏ ꯅꯨꯃꯤꯠ ꯅꯤꯅꯤꯒꯤ ꯄ꯭ꯔꯣꯒ꯭ꯔꯥꯝ ꯊꯝꯖꯕ꯫ ꯉꯁꯤꯒꯤ ꯅꯨꯃꯤꯠ ꯑꯁꯤꯅ ꯑꯩꯈꯣꯏꯒꯤ ꯁꯦꯃꯤꯅꯥꯔ ꯑꯃ, ꯁꯦꯃꯤꯅꯥꯔ ꯀꯝ ꯋꯥꯔꯛꯁꯣꯞ꯫ ꯃꯁꯤꯗ ꯑꯩꯈꯣꯏꯒꯤ ꯍꯦꯟꯂꯨꯝ ꯑꯃꯁꯨꯡ ꯍꯦꯟꯗꯤꯀ꯭ꯔꯥꯐꯀꯤ ꯃꯇꯥꯡꯗ, ꯃꯁꯤꯅ ꯑꯩꯈꯣꯏꯒꯤ ꯏꯀꯣꯅꯣꯃꯤꯗ ꯀꯔꯤ ꯄꯨꯔꯛꯄ ꯌꯥꯕꯒꯦ ꯑꯃꯁꯨꯡ ꯑꯩꯈꯣꯏꯒꯤ ꯂꯩꯔꯤꯕ ꯇ꯭ꯔꯦꯗꯤꯁꯅꯦꯜꯒꯤ ꯄ꯭ꯔꯗꯛꯁꯤꯡ ꯑꯁꯤ ꯄ꯭ꯔꯤꯖꯥꯔꯚꯦꯁꯟ ꯀꯃꯥꯏꯅ ꯇꯧꯒꯅꯤ ꯑꯃꯁꯨꯡ ꯄ꯭ꯔꯣꯃꯣꯁꯟꯅ ꯀꯃꯥꯏꯅ ꯇꯧꯕ ꯌꯥꯏ, ꯑꯗꯨꯒ ꯀꯔꯤ ꯄ꯭ꯔꯣꯁꯄꯦꯛ ꯂꯩ,